ꯃꯌꯥꯝ, ꯍꯟꯗꯛ ꯂꯥꯛꯏꯕ ꯍꯞꯇꯥꯁꯤꯒꯤ ꯀꯥꯔꯠ ꯔꯤꯗꯤꯡꯒ ꯄꯦꯟꯗꯨꯂꯝꯒ ꯍꯥꯏꯐꯦꯠ ꯌꯦꯡꯉꯁꯦꯀꯣ꯫ ꯑꯗꯣ ꯁꯤꯗ ꯂꯩꯔꯤꯕ ꯀꯩꯅꯣꯁꯦ, ꯍꯥꯏꯗꯤ ꯕꯣꯔꯗꯁꯤꯒ ꯍꯥꯏꯗꯤ ꯄꯦꯟꯗꯨꯂꯝꯁꯤꯒ ꯁꯤ ꯂꯩꯔꯦꯀꯣ꯫ ꯑꯗꯣ ꯍꯥꯏꯐꯦꯠꯇꯪ ꯌꯦꯡꯉꯁꯦꯀꯣ, ꯀꯔꯤ ꯀꯔꯤ ꯂꯥꯛꯀꯦ ꯍꯥꯏꯕꯗꯣꯀꯣ꯫ ꯑꯗꯣ ꯀꯩꯅꯣꯝꯃ ꯁꯨꯝ ꯈꯜꯂꯁꯦ, ꯑꯩꯅ ꯈꯜꯂꯤꯕ ꯄꯣꯠꯇꯣ ꯀꯔꯝꯕ ꯊꯥꯗ ꯅꯠꯇ꯭ꯔꯒ ꯍꯥꯏꯗꯤ ꯀꯔꯝꯕ ꯅꯨꯃꯤꯠꯇꯅ ꯍꯦꯟꯅ ꯐꯒꯗꯒꯦ꯫ ꯑꯗꯨꯒ ꯄ꯭ꯂꯁ ꯀꯩꯅꯣ ꯍꯥꯏꯔꯁꯤꯅꯦꯀꯣ, ꯁꯝꯅ ꯍꯥꯏꯔꯕꯗ ꯑꯩꯈꯣꯏꯒꯤ ꯌꯦꯁ ꯑꯣꯔ ꯅꯣ ꯀꯩ ꯂꯥꯛꯀꯦ ꯍꯥꯏꯕꯗꯣꯀꯣ, ꯍꯥꯏꯗꯤ ꯑꯣꯏꯒꯗꯣꯔꯤꯕ ꯑꯣꯏꯔꯣꯏꯗꯣꯔꯤꯕ ꯑꯩꯅ ꯈꯜꯂꯤꯕ ꯃꯌꯥꯝꯁꯦ ꯍꯥꯏꯇꯥꯔꯦꯀꯣ, ꯑꯗꯨꯃꯥꯏꯅ ꯇꯧꯔꯒ꯫ ꯌꯦꯁ ꯍꯥꯏꯅꯁꯨ ꯂꯥꯛꯑꯦꯀꯣ, ꯍꯥꯏꯗꯤ ꯃꯥꯔꯆ ꯑꯦꯟ ꯑꯣꯛꯇꯣꯕꯔꯒꯨꯝꯕ ꯀꯩꯒꯨꯝꯕ ꯌꯦꯁ, ꯑꯗꯨꯒ ꯇ꯭ꯋꯤꯁꯗꯦ ꯐ꯭ꯔꯥꯏꯗꯦꯒꯨꯝꯕ ꯀꯩꯅꯣ ꯇꯧꯔꯒꯅꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯑꯣꯏꯅꯀꯣ, ꯍꯥꯏꯗꯤ ꯄꯦꯟꯗꯨꯂꯝ ꯗꯥꯎꯖꯤꯡꯒꯤ ꯀꯩꯅꯣꯁꯦ ꯍꯥꯏꯇꯥꯔꯦꯀꯣ, ꯑꯦꯅꯔꯖꯤꯁꯦ꯫ ꯑꯗꯨꯒ ꯑꯃꯅ ꯀꯩꯅꯣ ꯌꯦꯡꯉꯁꯦꯀꯣ, ꯍꯞꯇꯥꯒꯤ ꯑꯣꯏꯅ ꯇꯦꯔꯣ ꯀꯥꯔꯠ ꯔꯤꯗꯤꯡꯁꯨ ꯌꯦꯡꯉꯁꯦ ꯁꯤꯒꯤ ꯃꯇꯨꯡꯗꯀꯣ꯫ ꯑꯩꯈꯣꯏꯒꯤ ꯍꯞꯇꯥꯒꯤ ꯀꯥꯔꯠ ꯔꯤꯗꯤꯡꯁꯦꯀꯣ, ꯑꯩꯈꯣꯏ ꯀꯩꯅꯣ ꯔꯥꯁꯤꯒꯤ ꯃꯇꯨꯡ ꯏꯟꯅ ꯑꯗꯨꯃꯥꯏꯅꯀꯣ, ꯑꯩ ꯀꯥꯔꯠ 12 ꯈꯛꯇꯪ ꯂꯧꯊꯣꯛꯆꯒꯦꯀꯣ꯫ 12ꯗꯨꯗꯒꯤ ꯏꯁꯥ ꯏꯁꯥꯒꯤ ꯔꯥꯁꯤ ꯃꯄꯥꯗꯣ ꯆꯨꯁ ꯇꯧꯔꯒ ꯌꯦꯡꯉꯁꯦꯀꯣ, ꯈꯜꯂꯒ꯫ ꯑꯗꯣ ꯁꯤꯗ ꯑꯍꯥꯟꯕꯗ ꯑꯩꯈꯣꯏꯒꯤ ꯀꯩꯅꯣ ꯍꯥꯏꯔꯁꯤꯅꯦꯀꯣ, ꯁꯝꯅ ꯍꯥꯏꯔꯕꯗ ꯁꯤꯗ ꯃꯦꯁ ꯔꯥꯁꯤꯅꯦꯀꯣ ꯑꯍꯥꯟꯕ ꯂꯧꯊꯣꯛꯏꯁꯦꯀꯣ꯫ ꯑꯗꯨꯃꯥꯏꯅ ꯃꯊꯪ ꯃꯊꯪ ꯑꯩ ꯑꯗꯨꯝ ꯍꯥꯏꯖꯔꯛꯑꯒꯦ꯫ 12 ꯍꯥꯟꯅ ꯁꯨꯃꯥꯏꯅ ꯂꯧꯊꯣꯛꯑ ꯊꯝꯃꯒꯦꯀꯣ꯫ ꯃꯔꯤ, ꯃꯉꯥ, ꯇꯔꯨꯛ, ꯇꯔꯦꯠ, ꯅꯤꯄꯥꯜ, 9, 10, 11, 12ꯀꯣ꯫ ꯑꯗꯣ ꯁꯤ ꯂꯩꯔꯦ ꯑꯩꯈꯣꯏꯒꯤ ꯀꯩꯅꯣꯁꯦꯀꯣ, ꯍꯥꯏꯗꯤ ꯀꯥꯔꯠ 12ꯁꯦꯀꯣ꯫ ꯑꯍꯥꯟꯕ ꯃꯦꯁ ꯔꯥꯁꯤꯒꯤ ꯑꯣꯏꯅ ꯀꯩ ꯂꯥꯛꯀꯦ ꯌꯦꯡꯉꯁꯦꯀꯣ꯫ ꯃꯦꯁ ꯔꯥꯁꯤꯒꯤ ꯑꯣꯏꯅ ꯂꯩꯅꯣꯀꯣ꯫ ꯁꯤꯗ ꯂꯥꯛꯏꯁꯦ ꯏꯝꯄ꯭ꯔꯦꯁ ꯂꯥꯛꯑꯦꯀꯣ꯫ ꯏꯝꯄ꯭ꯔꯦꯁ ꯂꯥꯛꯄꯁꯦ ꯑꯩꯈꯣꯏ ꯐꯩꯀꯣ, ꯁꯨꯝ ꯍꯥꯏꯗꯤ ꯑꯩꯈꯣꯏꯅ ꯁꯨꯝ ꯀꯩꯅꯣꯝꯃ ꯑꯩꯅ ꯍꯣꯠꯅꯖꯕ ꯈꯣꯠꯄ ꯑꯗꯨꯝꯕ ꯃꯌꯥꯝꯗꯨꯒꯤ ꯃꯍꯩ ꯐꯪꯕ ꯍꯥꯏꯇꯥꯔꯦꯀꯣ꯫ ꯍꯥꯏꯗꯤ ꯀꯩꯅꯣꯝꯃ ꯑꯩꯉꯣꯟꯗ ꯑꯐꯕ ꯑꯃ ꯂꯥꯛꯄ ꯈꯣꯠꯄ ꯑꯗꯨꯃꯥꯏꯅ ꯆꯪꯉꯛꯄ ꯈꯣꯠꯄ ꯑꯣꯏꯅ ꯑꯣꯏꯀꯣ꯫ ꯑꯐꯕ ꯑꯣꯏꯔꯣ, ꯃꯤ ꯆꯪꯉꯛꯄ, ꯖꯤꯕ ꯄꯥꯟꯗ ꯆꯪꯉꯛꯄꯁꯨ ꯌꯥꯏ, ꯍꯥꯏꯗꯤ ꯄꯣꯠꯀꯨꯝꯕ ꯀꯩꯒꯨꯝꯕ, ꯍꯥꯏꯗꯤ ꯃꯁꯛ ꯊꯣꯛꯄꯒꯨꯝꯕ ꯀꯩꯒꯨꯝꯕꯁꯨ ꯂꯥꯛꯄ ꯌꯥꯏ, ꯄ꯭ꯔꯦꯒꯅꯦꯟꯁꯤꯒꯨꯝꯕ ꯑꯅꯝꯕꯅ ꯁꯥꯏꯟ ꯇꯧꯋꯦꯀꯣ꯫ ꯑꯗꯣ ꯉꯁꯥꯏꯒꯤ ꯁꯨꯝ ꯌꯦꯡꯉꯛꯄꯗ ꯅꯨꯄꯥ ꯅꯨꯄꯤ ꯑꯗꯨꯃꯥꯏꯅ ꯍꯥꯏꯗꯤ ꯃꯌꯨꯝ ꯄꯥꯟꯗꯕ ꯈꯣꯠꯇꯕ ꯁꯨꯝ ꯌꯥꯎꯅꯤ꯫ ꯄ꯭ꯔꯦꯒꯅꯦꯟꯁꯤꯗꯤ ꯍꯥꯏꯕꯒꯤ ꯑꯗꯨ ꯑꯣꯏꯅ ꯀꯩꯅꯣ ꯇꯧꯕꯗꯤ ꯌꯥꯗꯕꯅꯤꯅ ꯑꯩꯈꯣꯏꯅ ꯁꯤ ꯂꯩꯁꯦ, ꯍꯥꯏꯗꯤ ꯑꯩꯅ ꯍꯣꯠꯅꯖꯈꯤꯕ, ꯑꯩꯅ ꯇꯧꯈꯤꯕ ꯈꯣꯠꯈꯤꯕ ꯑꯗꯨꯝꯕ ꯃꯌꯥꯝꯗꯨꯒꯤ ꯔꯤꯖꯜ, ꯔꯤꯋꯥꯔꯗ ꯐꯪꯕ ꯈꯣꯠꯄ ꯑꯗꯨꯃꯥꯏꯅ ꯇꯧꯅꯀꯣ꯫ ꯕ꯭ꯔꯤꯁ ꯔꯥꯁꯤꯀꯣ, ꯕ꯭ꯔꯤꯁ ꯔꯥꯁꯤꯒꯤ ꯑꯣꯏꯅ ꯍꯥꯏꯔꯒꯁꯨꯀꯣ, ꯔꯤꯂꯦꯁꯟꯁꯤꯞ ꯌꯥꯝꯅ ꯐꯅ ꯂꯩꯒꯅꯤꯀꯣ, ꯌꯥꯝꯅ ꯑꯃꯅ ꯑꯃ ꯅꯨꯡꯁꯤꯖꯔ ꯈꯣꯠꯂꯒ ꯂꯩꯕ, ꯏꯃꯨꯡ ꯃꯅꯨꯡꯒꯤ ꯑꯣꯏꯔꯣ, ꯑꯃꯒꯤ ꯑꯣꯏꯔꯣ, ꯍꯁꯕꯦꯟ ꯋꯥꯏꯐꯀꯤ ꯑꯣꯏꯔꯣꯀꯣ꯫ ꯑꯗꯨꯒ ꯑꯃꯨꯛ ꯂꯩꯅꯀꯣ, ꯕ꯭ꯂꯦꯁꯤꯡ, ꯏꯁꯣꯔꯒꯤ ꯕ꯭ꯂꯦꯁꯤꯡꯁ ꯃꯌꯥꯝ ꯑꯃ ꯂꯩꯕ ꯈꯣꯠꯄ ꯑꯗꯨꯃꯥꯏꯅ ꯇꯧ ꯂꯩꯀꯣ꯫ ꯃꯊꯪꯒꯤꯁꯤꯅ ꯑꯩꯈꯣꯏꯒꯤ ꯃꯤꯊꯨꯟ ꯔꯥꯁꯤꯀꯣ꯫ ꯃꯤꯊꯨꯟ ꯔꯥꯁꯤꯒꯤ ꯑꯣꯏꯅ ꯁꯤ ꯂꯩꯁꯤꯀꯣ, ꯃꯤꯒꯤ ꯁꯦꯕꯥ ꯁꯦꯕꯤ ꯌꯥꯝꯅ ꯇꯧ ꯍꯥꯏꯅ ꯄꯤꯔꯤ, ꯑꯩꯉꯣꯟꯗ ꯀꯥꯟꯅꯕ ꯐꯪꯒꯅꯤꯀꯣ꯫ ꯀꯔꯀꯠ ꯔꯥꯁꯤꯀꯣ, ꯀꯔꯀꯠ ꯔꯥꯁꯤꯒꯤ ꯑꯣꯏꯅ ꯁꯤ ꯂꯩ, ꯏꯃꯣꯁꯟꯁ ꯀꯟꯇ꯭ꯔꯣꯜ ꯇꯧꯀꯣ꯫ ꯀꯔꯀꯠꯁꯦ ꯈꯤꯇꯪ ꯏꯃꯣꯁꯅꯦꯜꯁꯨ ꯑꯣꯏꯒꯜꯂꯤꯅꯀꯣ, ꯏꯃꯣꯁꯟ ꯀꯟꯇ꯭ꯔꯣꯜ ꯇꯧ, ꯈꯤꯇꯪ ꯍꯥꯏꯇꯥꯔꯦ ꯄ꯭ꯔꯦꯛꯇꯤꯀꯦꯜꯂꯤ ꯗꯤꯁꯤꯖꯟꯒꯨꯝꯕ ꯂꯧꯕꯤꯕ ꯍꯥꯏꯇꯥꯔꯦꯀꯣ꯫ ꯁꯤꯡꯍ ꯔꯥꯁꯤꯀꯣ, ꯁꯤꯡꯍ ꯔꯥꯁꯤꯒꯤ ꯑꯣꯏꯅ ꯁꯤ ꯂꯩꯁꯦ, ꯈꯨꯗꯣꯡꯆꯥꯕ ꯀꯩꯒꯨꯝꯕ ꯌꯥꯝ ꯂꯥꯛꯑꯣ ꯍꯥꯏꯅ ꯄꯤꯔꯤꯀꯣ ꯁꯤꯗ꯫ ꯃꯊꯪꯒꯤꯁꯤꯅ ꯑꯩꯈꯣꯏꯒꯤ ꯀꯩꯅꯥ ꯔꯥꯁꯤ, ꯀꯩꯅꯥ ꯔꯥꯁꯤꯒꯤꯁꯨ ꯑꯔꯥꯞꯄꯗꯒꯤ ꯒꯨꯗ ꯅ꯭ꯌꯨꯁꯀꯨꯝꯕ ꯀꯩꯒꯨꯝꯕ ꯂꯥꯛꯑꯣ ꯀꯥꯏꯅ ꯄꯤꯕꯗꯣ, ꯑꯐꯕ ꯀꯩꯀꯥ ꯍꯥꯏꯇꯥꯔꯦꯀꯣ꯫ ꯑꯗꯒꯤ ꯑꯃꯁꯤꯅ ꯑꯩꯈꯣꯏꯒꯤ ꯀꯩꯅꯣ, ꯇꯨꯂꯥ ꯔꯥꯁꯤꯀꯣ, ꯇꯨꯂꯥ ꯔꯥꯁꯤꯒꯤ ꯑꯌꯦꯠ ꯑꯄꯟꯒꯨꯝꯕ ꯀꯩꯝꯇ ꯂꯩꯇꯕ ꯍꯟꯗꯛꯀꯤ ꯀꯩꯅꯣꯁꯦ, ꯍꯞꯇꯥꯁꯦꯀꯣ, ꯑꯐꯕꯒꯨꯝꯕ ꯂꯥꯛꯑꯦꯀꯣ꯫ ꯕ꯭ꯔꯤꯆꯤꯛ ꯔꯥꯁꯤꯀꯣ, ꯕ꯭ꯔꯤꯆꯤꯛ ꯔꯥꯁꯤꯒꯤꯅ ꯑꯃꯨꯛ ꯁꯤꯗ ꯂꯥꯛꯏꯁꯦ ꯄꯦꯁꯦꯟꯁ ꯂꯩꯌꯣ, ꯍꯥꯏꯗꯤ ꯁꯥꯎꯕ ꯈꯣꯠꯄ ꯌꯥꯔꯤꯉꯩ ꯀꯟꯇ꯭ꯔꯣꯜ ꯇꯧꯕ ꯈꯣꯠꯄ ꯁꯤꯒꯨꯝꯕ ꯃꯌꯥꯝꯁꯤꯅꯤꯀꯣ꯫ ꯑꯗꯨꯒ ꯙꯅꯨꯀꯣ, ꯙꯅꯨꯒꯤꯁꯨ ꯁꯤꯗ ꯂꯥꯛꯏꯁꯦ ꯀꯤꯒꯅꯨ, ꯑꯀꯤꯕ ꯀꯩꯀꯥ ꯂꯣꯏ ꯊꯥꯗꯣꯛꯑꯣ ꯁꯤ ꯂꯩꯁꯦꯀꯣ, ꯍꯥꯏꯗꯤ ꯐꯤꯌꯔ, ꯁ꯭ꯇ꯭ꯔꯦꯁ, ꯑꯦꯟꯖꯥꯏꯇꯤꯒꯨꯝꯕ ꯀꯩꯒꯨꯝꯕ ꯈꯤꯇꯪ ꯂꯩꯕ ꯌꯥꯏꯀꯣ, ꯑꯗꯨꯅ ꯑꯀꯤꯕ ꯃꯌꯥꯝꯗꯣ ꯂꯣꯏ ꯊꯥꯗꯣꯛꯑꯣ꯫ ꯅꯨꯡꯉꯥꯏꯇ꯭ꯔꯦꯅ ꯀꯅꯥꯅꯣꯝꯒ ꯋꯥꯔꯤ ꯁꯥꯗꯣꯛꯄꯤꯌꯨꯀꯣ꯫ ꯃꯀꯔ ꯔꯥꯁꯤꯀꯣ, ꯃꯀꯔ ꯔꯥꯁꯤꯒꯤ ꯑꯣꯏꯅ ꯁꯤ ꯂꯩꯁꯦ, ꯍꯥꯏꯗꯤ ꯑꯩꯅ ꯈꯜꯂꯤꯕ ꯄꯣꯠ ꯃꯌꯥꯝꯁꯦ ꯍꯥꯏꯇꯥꯔꯦ ꯄꯥꯡꯊꯣꯛꯄ ꯉꯝꯒꯅꯤ, ꯌꯥꯝꯅ ꯀ꯭ꯂꯦꯔꯤꯇꯤ ꯑꯃ ꯀꯔꯤ ꯑꯃ ꯂꯥꯛꯏ ꯍꯟꯗꯛꯀꯤ ꯍꯞꯇꯥꯁꯦꯀꯣ꯫ ꯀꯨꯝꯚ ꯔꯥꯁꯤꯀꯣ, ꯀꯨꯝꯚ ꯔꯥꯁꯤꯒꯤ ꯑꯣꯏꯅ ꯍꯥꯏꯔꯒꯁꯨ ꯁ꯭ꯇꯥꯔꯠ, ꯀꯩꯅꯣꯝꯃ ꯁ꯭ꯇꯥꯔꯠ ꯇꯧ, ꯀꯩꯅꯣꯝꯃ ꯇꯧ ꯍꯥꯏꯅ ꯍꯥꯏꯔꯤꯀꯣ꯫ ꯃꯤꯅ ꯔꯥꯁꯤ, ꯃꯤꯅ ꯔꯥꯁꯤꯒꯤꯅ ꯑꯃꯨꯛ ꯌꯥꯝꯅ ꯀꯟꯐ꯭ꯌꯨꯖꯟ ꯑꯣꯏꯕ ꯃꯣꯠꯇ ꯂꯩꯔꯦ ꯍꯟꯗꯛꯀꯤ ꯍꯞꯇꯥꯁꯦ꯫ ꯀꯟꯐ꯭ꯌꯨꯖꯟ ꯑꯣꯏꯕ ꯃꯣꯠꯇ ꯍꯥꯏꯔꯒꯗꯤ ꯀꯔꯣꯝ ꯆꯠꯇꯣꯏꯅꯣ, ꯀꯩ ꯇꯧꯗꯣꯏꯅꯣ, ꯅꯨꯡꯉꯥꯏꯇꯕ ꯈꯣꯠꯇꯕ ꯃꯌꯥꯝꯁꯤꯅꯁꯨ ꯍꯦꯛ ꯂꯩꯅꯀꯣ, ꯊꯕꯛ ꯄꯥꯡꯊꯣꯛꯄ ꯉꯝꯗꯕ ꯈꯣꯠꯇꯕ ꯑꯗꯨꯝꯕꯒꯤ ꯃꯑꯣꯡꯗ ꯑꯗꯨꯃꯥꯏꯅ ꯇꯧꯔ ꯂꯥꯛꯑꯦꯀꯣ꯫ ꯑꯗꯨ ꯁꯤꯗ ꯂꯩꯔꯦ ꯑꯩꯈꯣꯏꯒꯤ ꯀꯩꯅꯣ, ꯍꯟꯗꯛ ꯍꯞꯇꯥꯒꯤ ꯑꯣꯏꯅ ꯔꯥꯁꯤ, ꯀꯩꯅꯣ, ꯔꯥꯁꯤꯒꯤ ꯃꯇꯥꯡꯗ ꯑꯣꯏꯅ ꯍꯥꯏꯔꯦꯀꯣ, ꯇꯦꯔꯣ ꯀꯥꯔꯠ ꯔꯤꯗꯤꯡꯁꯦ ꯃꯌꯥꯝ꯫ Thank you.